ꯑꯍꯥꯟꯕ ꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯋꯥꯊꯣꯛ ꯆꯥꯎꯕꯤ꯫ ꯋꯥꯔꯤ ꯑꯁꯤꯕꯨ ꯏꯕꯤꯔꯛꯄꯅ ꯊꯥꯗꯣꯏ ꯑꯣꯀ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯄꯥꯠ ꯃꯄꯥꯜꯗꯅ ꯂꯦꯝꯖꯥ ꯀꯧꯕ ꯅꯨꯄꯥ ꯑꯃꯅ ꯊꯥꯖꯒꯤ ꯃꯈꯨꯗꯥꯡ ꯄꯥꯏꯗꯨꯅ ꯆꯤꯡꯂꯝꯂꯦ ꯍꯥꯏꯗꯨꯅ ꯈꯨꯜ ꯂꯩꯀꯥꯏ ꯑꯗꯨꯃ ꯋꯥ ꯋꯥ ꯍꯦꯛ ꯂꯥꯎꯈ꯭ꯔꯦ꯫ ꯋꯥꯐꯝ ꯑꯁꯤ ꯊꯥꯖꯁꯨ ꯇꯥꯔꯤ, ꯊꯥꯖꯒꯤ ꯃꯃꯥ ꯂꯩ ꯃꯍꯜꯁꯨ ꯇꯥꯔꯤ꯫ ꯃꯕꯨꯡ ꯑꯅꯤ ꯑꯃꯁꯨ ꯏꯆꯥꯎ ꯆꯥꯎꯅ ꯂꯩꯔꯤꯕꯅꯤ꯫ ꯂꯩ ꯃꯍꯜ ꯌꯥꯝꯅ ꯁꯥꯎꯅꯤꯡꯅ ꯃꯆꯥꯅꯨꯄꯤꯗ ꯑꯣꯟꯁꯤꯟꯗꯨꯅ ꯉꯥꯡꯂꯤ꯫ "ꯀꯔꯤꯅꯣ ꯍꯥꯏꯕꯅꯤ ꯅꯪꯅ ꯇꯧꯔꯤꯕꯁꯦ? ꯏꯃꯥꯅ ꯏꯇꯠ ꯇꯠꯇꯅ ꯍꯥꯏꯕ ꯋꯥꯗꯣ ꯅꯪ ꯀꯔꯤꯒꯤ ꯀꯥꯎꯕꯒꯦ? ꯃꯈꯣꯡ ꯈꯣꯡꯊꯥꯡ ꯌꯥꯝꯅ ꯍꯩꯅ ꯁꯤꯡꯅ ꯊꯥꯡꯉꯣ ꯍꯥꯏꯅ ꯅꯪꯉꯣꯟꯗ ꯍꯥꯏꯕ ꯅꯠꯇ꯭ꯔꯣ?" "ꯏꯃꯥ, ꯅꯆꯥ ꯑꯩ ꯂꯥꯟꯗꯦ, ꯑꯩꯒꯤ ꯏꯔꯥ ꯂꯩꯇꯦ." "ꯀꯔꯤꯒꯤ ꯅꯔꯥ ꯂꯩꯇꯕ? ꯈꯨꯜ ꯂꯩꯀꯥꯏꯒꯤ ꯃꯤꯌꯥꯝꯅꯗꯤ ꯅꯪꯕꯨ ꯄꯥꯎꯊꯣꯛꯅꯔꯤ, ꯑꯗꯨꯒ ꯅꯪꯅ ꯅꯔꯥ ꯂꯩꯇꯦ ꯍꯥꯏꯅ ꯍꯥꯏꯔꯒ ꯌꯥꯔꯗ꯭ꯔꯥ? ꯅꯕꯨꯡ ꯑꯅꯤꯁꯤꯁꯨ ꯁꯥꯎꯕꯅ ꯂꯣꯏꯔꯦ." ꯍꯥꯏꯅꯔꯤꯉꯩ ꯈꯣꯝꯕꯒ ꯋꯥꯡꯊꯣꯏꯒ ꯃꯈꯣꯏ ꯑꯅꯤ ꯀꯥꯗꯨꯗ ꯆꯪꯂꯛꯏ꯫ ꯈꯣꯝꯕꯅ ꯌꯥꯝꯅ ꯁꯥꯎꯅ, "ꯑꯩꯈꯣꯏ ꯂꯩꯔꯤꯉꯩꯗ ꯃꯥꯅ ꯑꯁꯤ ꯌꯧꯅ ꯎꯁꯤꯠꯇꯕ ꯌꯥꯕ꯭ꯔꯥ? ꯑꯩꯈꯣꯏ ꯂꯩꯔꯦ ꯍꯥꯏꯕꯁꯦ ꯃꯍꯥꯛ ꯈꯪꯗ꯭ꯔꯕ ꯃꯥꯜꯂꯤ꯫ ꯏꯆꯜꯒꯤ ꯃꯤꯡꯆꯠꯄꯨ ꯃꯥꯅ ꯑꯁꯨꯝꯅ ꯍꯦꯛꯇ ꯊꯤꯍꯟꯕ ꯌꯥꯕ꯭ꯔꯥ?" ꯋꯥꯡꯊꯣꯏꯅ ꯑꯃꯨꯛ ꯃꯈꯥ ꯇꯥꯏ, "ꯇꯥꯆꯧ, ꯑꯩꯗꯤ ꯈꯨꯠꯁꯦ ꯃꯔꯤꯡ ꯌꯥꯝꯅ ꯆꯠꯂꯤ꯫ ꯃꯗꯨꯒꯤ ꯅꯨꯄꯥꯗꯣ ꯌꯥꯝꯅ ꯎꯁꯤꯠꯇꯦ꯫ ꯑꯃꯨꯛꯇ ꯏꯈꯨꯠ ꯄꯦꯅ ꯐꯨꯔꯨꯁꯤ." "ꯐꯨꯒꯗꯕꯅꯤ. ꯃꯅꯝ ꯑꯗꯣ ꯇꯠꯄ ꯃꯈꯩ ꯐꯨꯔꯒ ꯐꯒꯗꯕꯅꯤ." ꯂꯩ ꯃꯍꯜꯅ ꯃꯆꯥꯅꯨꯄꯥ ꯑꯅꯤꯒꯤ ꯃꯇꯧ ꯑꯗꯨꯗ ꯈꯥꯝꯖꯤꯟꯅꯕ ꯍꯣꯠꯅꯩ꯫ "ꯍꯩ, ꯉꯥꯏꯈꯣ, ꯑꯃꯨꯛꯇ ꯐꯤꯡꯒꯠꯈꯤꯅꯨ ꯅꯈꯣꯏ ꯑꯅꯤ. ꯑꯗꯨꯝꯅ ꯇꯧꯕ ꯌꯥꯕ ꯅꯠꯇꯦ." "ꯏꯃꯥ, ꯇꯧꯒꯗꯕꯅꯤ. ꯈꯔꯁꯨ ꯌꯥꯗꯦ ꯍꯥꯏꯕ ꯑꯃ ꯈꯪꯍꯟꯒꯗꯕꯅꯤ. ꯋꯥꯡꯊꯣꯏꯒ ꯑꯩꯒ ꯂꯩꯔꯤꯉꯩꯗ ꯃꯥꯅ ꯍꯦꯛꯇ ꯎꯁꯤꯠꯇꯕ ꯌꯥꯕ꯭ꯔꯣ? ꯐꯨꯒꯗꯕꯅꯤ." "ꯃꯤꯒꯤ ꯃꯃꯥꯡꯗ ꯐꯖꯗꯦꯅꯦꯍꯦ." "ꯑꯃꯨꯛ ꯋꯥꯊꯣꯛ ꯑꯣꯏꯅꯤ, ꯇꯨꯃꯤꯟꯅ ꯂꯩꯔꯣ." "ꯀꯔꯤꯒꯤꯅꯣ ꯏꯃꯥꯅ ꯑꯁꯨꯛ ꯀꯤꯔꯤꯕ? ꯑꯩꯈꯣꯏ ꯀꯅꯥꯕꯨꯁꯨ ꯀꯤꯗꯦ. ꯐꯠꯇꯕ ꯃꯥꯗꯤ ꯃꯅꯝ ꯑꯗꯣ ꯇꯠꯄ ꯃꯈꯩ ꯐꯨꯔꯒ ꯐꯒꯗꯕꯅꯤ. ꯃꯥꯅ ꯍꯦꯛꯇ ꯏꯆꯜꯗ ꯑꯁꯨꯝꯅ ꯇꯧꯕ ꯌꯥꯕ꯭ꯔꯣ?" ꯋꯥꯡꯊꯣꯏꯅ ꯑꯃꯨꯛ ꯍꯥꯏ, "ꯏꯃꯥ, ꯌꯥꯗꯦ ꯍꯥꯏꯕ ꯑꯃ ꯆꯞ ꯆꯥꯅ ꯈꯪꯍꯟꯍꯧꯒꯗꯕꯅꯤ. ꯃꯃꯥꯡꯊꯛꯇꯁꯨ ꯑꯁꯤꯒꯨꯝꯕ ꯋꯥꯊꯣꯛ ꯑꯁꯤ ꯂꯩꯈ꯭ꯔꯕꯅꯤ. ꯑꯩꯈꯣꯏ ꯑꯗꯨꯝ ꯇꯨꯃꯤꯟꯅ ꯂꯩꯁꯤꯟꯕ ꯆꯨꯝꯂꯣꯏ. ꯃꯤꯅ ꯎꯁꯤꯠꯈꯤꯔꯣꯏ." ꯂꯩ ꯃꯍꯜ ꯃꯥꯅ ꯈꯥꯝꯖꯤꯟꯖꯕ ꯑꯗꯨ ꯃꯆꯥꯅꯨꯄꯥ ꯑꯅꯤꯅ ꯌꯥꯗ꯭ꯔꯦ꯫ ꯈꯣꯝꯕꯅ ꯃꯆꯜꯅꯨꯄꯤꯗ ꯌꯦꯡꯗꯨꯅ, "ꯏꯕꯨꯡꯒꯤ ꯊꯥꯖ, ꯏꯆꯜ ꯀꯔꯤꯁꯨ ꯅꯨꯡꯉꯥꯏꯇꯕ ꯇꯧꯒꯅꯨ. ꯏꯆꯜꯒꯤꯗꯃꯛ ꯅꯕꯨꯡ ꯑꯅꯤ ꯆꯥꯎꯊꯣꯛ ꯆꯥꯎꯅ ꯂꯩꯔꯤꯕꯁꯤꯗꯤ. ꯅꯕꯨꯡ ꯑꯅꯤꯅ ꯂꯩꯔꯤꯉꯩꯗ ꯏꯆꯜꯒꯤ ꯇꯨꯕꯨꯝ ꯅꯥꯃ ꯇꯦꯛꯍꯜꯂꯣꯏ. ꯅꯪ ꯂꯩꯔꯝꯃꯨ. ꯅꯨꯄꯥꯗꯣ ꯅꯪꯒꯤ ꯇꯥꯇꯣꯟꯒ ꯑꯩꯈꯣꯏ ꯑꯅꯤꯅ ꯐꯨꯔꯨꯒꯦ." ꯑꯁꯨꯝꯅ ꯍꯥꯏꯔꯝꯗꯨꯅ ꯃꯈꯣꯏ ꯑꯅꯤ ꯌꯥꯝꯅ ꯁꯥꯎꯅ ꯃꯄꯥꯜꯗ ꯊꯣꯛꯈ꯭ꯔꯦ꯫ ꯂꯩ ꯃꯍꯜ ꯃꯥꯗꯤ ꯅꯨꯡꯁꯥ ꯊꯤꯖꯩ꯫ ꯃꯆꯥꯅꯨꯄꯤꯗ ꯑꯣꯟꯁꯤꯜꯂꯒ ꯍꯥꯏ, "ꯕꯦꯝꯃ, ꯀꯝꯗꯧꯒꯅꯤ ꯁꯤꯗꯤ? ꯅꯕꯨꯡ ꯑꯅꯤꯁꯦ ꯌꯥꯝꯅ ꯁꯥꯎꯈ꯭ꯔꯦ. ꯁꯣꯏꯗꯅ ꯃꯤ ꯈꯠꯅꯔꯨꯕ ꯇꯥꯔꯤ." ꯊꯥꯖꯁꯨ ꯀꯞꯂꯝꯕꯗꯨ ꯇꯣꯛꯇꯨꯅ ꯁꯥꯎꯅꯤꯡꯅ ꯍꯥꯏ, "ꯃꯥꯅ ꯑꯩꯕꯨ ꯅꯨꯄꯤꯅꯤ, ꯏꯄꯥꯡꯒꯜ ꯁꯣꯜꯂꯦ ꯍꯥꯏꯗꯨꯅ ꯍꯦꯛꯇ ꯎꯁꯤꯠꯇꯕ ꯌꯥꯕ꯭ꯔꯥ? ꯌꯥꯗꯦ ꯍꯥꯏꯕ ꯑꯃ ꯈꯪꯍꯟꯖꯁꯅꯤ. ꯐꯨꯖꯁꯅꯤ ꯏꯃꯥ." "ꯈꯪꯗ꯭ꯔꯦꯗ ꯇꯧꯔꯤꯁꯦ, ꯂꯩꯀꯥꯏ ꯋꯥꯊꯣꯛ ꯑꯃꯨꯛ ꯑꯣꯏꯗꯅ." ꯊꯥꯖ ꯂꯥꯟꯗꯦ. ꯍꯟꯗꯛꯀꯤ ꯃꯇꯥꯡ ꯑꯁꯤꯗ ꯇꯁꯦꯡꯅ ꯃꯍꯥꯛ ꯃꯔꯥꯜ ꯂꯩꯇꯦ꯫ ꯑꯁꯨꯝꯅ ꯃꯔꯥꯜꯗꯤ ꯂꯩꯇ ꯃꯔꯥꯜ ꯂꯩꯕꯤ ꯍꯥꯏꯕꯗꯣ ꯃꯈꯣꯏꯅ ꯑꯗꯨꯝ ꯑꯣꯏꯍꯜꯂꯔꯤ꯫ ꯂꯩꯀꯥꯏꯒꯤ ꯃꯤꯋꯥ ꯉꯥꯡꯕꯤ ꯌꯥꯝꯅ ꯀꯟꯕꯤ ꯅꯨꯄꯤꯁꯤꯡꯅ ꯊꯥꯖꯒꯤ ꯋꯥꯊꯣꯛꯄꯨ ꯉꯥꯏꯗꯨꯅ ꯃꯤꯋꯥ ꯉꯥꯡꯕꯁꯨ ꯌꯥꯝꯅ ꯌꯥꯎꯔꯤ꯫ "ꯍꯣꯏ ꯕꯦꯝꯃ, ꯅꯨꯄꯥꯅ ꯃꯈꯨꯗꯥꯡ ꯑꯗꯨ ꯄꯥꯏꯗꯨꯅ ꯆꯤꯡꯗꯨꯅ ꯄꯨꯅꯕ ꯍꯣꯠꯅꯔꯝꯃꯦꯌꯦ." ꯃꯁꯤꯗ ꯅꯨꯄꯤ ꯑꯗꯨꯅ ꯃꯈꯨꯠꯇꯨꯅ ꯃꯊꯕꯥꯛꯇ ꯌꯩꯗꯨꯅ, "ꯍꯔꯦ, ꯃꯍꯥꯛ ꯊꯛ ꯈꯨꯜ ꯂꯩꯀꯥꯏ ꯑꯁꯦ ꯋꯥꯊꯣꯛꯅ ꯌꯣꯝꯂꯦ. ꯂꯥꯏꯃ ꯇꯟꯖꯩꯗ." "ꯀꯔꯤꯅꯣ ꯍꯥꯏꯕꯅꯤ ꯇꯧꯔꯤꯁꯤ? ꯃꯌꯥꯝꯒꯤ ꯋꯥꯊꯣꯛꯅ ꯌꯣꯝꯂꯦ ꯍꯥꯏꯕꯅꯤ. ꯃꯥꯕꯨ ꯋꯥꯈꯜ ꯀꯔꯤꯁꯨ ꯈꯟꯗꯕ ꯖꯥꯠꯂꯣ? ꯃꯃꯥꯏ ꯑꯗꯨꯕꯨ ꯏꯀꯥꯏꯗꯦ ꯍꯥꯏꯕ꯭ꯔꯕ?" ꯑꯆꯨꯝ ꯑꯔꯥꯟ ꯀꯔꯤꯁꯨ ꯈꯪꯗꯅ ꯃꯅꯥ ꯑꯅꯤꯅ ꯇꯥꯕ ꯄꯥꯎꯗꯝ ꯑꯗꯨꯗ ꯊꯑꯣꯏꯅ ꯅꯩꯅꯗꯨꯅ ꯉꯥꯡꯆꯩꯔꯤ꯫ ꯃꯥꯅ ꯑꯃꯨꯛ ꯃꯈꯥ ꯇꯥꯏ, "ꯍꯦꯟꯁꯨ ꯍꯦꯟꯃꯜꯂꯤ. ꯅꯣꯡꯃꯅꯦ ꯃꯔꯨ ꯀꯣꯛꯇꯨꯅ ꯈꯨꯜ ꯂꯩꯀꯥꯏ ꯑꯁꯤꯒꯤ ꯃꯃꯥꯡꯗ ꯈꯣꯡꯒꯣꯏꯅꯕ ꯁꯣꯏꯔꯣꯏꯀꯣ ꯃꯥ." "ꯑꯗꯨꯝꯅ ꯍꯦꯛꯇ ꯇꯧꯒꯗꯕꯅꯤ. ꯃꯗꯨꯇꯗ ꯃꯈꯣꯏ ꯋꯥꯈꯜ ꯇꯥꯔꯛꯀꯗꯕꯅꯤ. ꯈꯨꯜ ꯂꯩꯀꯥꯏ ꯑꯃ ꯄꯥꯜꯂꯦ ꯍꯥꯏꯕꯁꯦ ꯆꯞ ꯆꯥꯅ ꯈꯪꯍꯟꯒꯗꯕꯅꯤ. ꯊꯥꯖ ꯍꯥꯏꯕꯤ ꯋꯥꯊꯣꯛꯀꯤ ꯍꯧꯔꯛꯐꯝꯗꯣ, ꯃꯁꯛ ꯑꯗꯨꯅ ꯀꯌꯥꯝ ꯐꯖꯔꯗꯅ." ꯁꯣꯝꯗꯅ ꯈꯣꯝꯕ ꯑꯃꯗꯤ ꯋꯥꯡꯊꯣꯏꯅ ꯂꯦꯝꯖꯥꯒꯤ ꯃꯌꯨꯝꯗ ꯌꯧꯔꯗꯨꯅ ꯐꯠ ꯍꯦꯛꯇ ꯆꯪꯁꯤꯜꯂꯤ꯫ ꯁꯨꯃꯥꯡ ꯃꯇꯣꯜ ꯑꯗꯨꯗ ꯂꯦꯞꯇꯨꯅ ꯀꯧꯏ, "ꯂꯦꯝꯖꯥ! ꯍꯩ ꯂꯦꯝꯖꯥ ꯂꯩꯕ꯭ꯔꯥ? ꯃꯄꯥꯜꯗ ꯑꯃꯨꯛꯇ ꯊꯣꯛꯂꯛꯎ." ꯁꯥꯎꯕꯅ ꯂꯣꯏꯔꯕꯅꯤ ꯃꯈꯣꯏ ꯑꯅꯤ꯫ ꯂꯦꯝꯖꯥꯁꯨ ꯃꯄꯥꯜꯗ ꯊꯣꯛꯏ꯫ ꯃꯥꯕꯨ ꯍꯦꯛ ꯎꯕꯒ,
खोंबना मांगोलदे सट काखत्तुना लेमजागी मफी फुरित अदुदा तापाइदुना मखादा चिंथरई वालांग अमता ngang वांगथोइगा मखोइ अनि चंगदुना लेमजाबु हेक्ता फुबा हौरमी सुमांग अदुदा तपताबा मखै फुइ मनिंगलोमदगी लेमजागी ममा तोंबिरैदु सत थोक्लई सुमांग अदुदा ओइरिबा मतवदा उरदुना सत चेनछिनदुना खामदोकनाबु होटनै इबुंगा करिनो तौरिबसिबो इबुंगा अमुक्ता तो सीबा तारे अमुक्ता थादोउने नोइबो इचासे सीबा तारे अमुक मखो थोकना लावी लेकाई मी खदरे इचाबु फुरे अमुक्ता खामदोकपियो युमलोनबदगी नुपा अहल लमा चंगलई तोंबिरैना हाइजै दादा इचासे मखोइना फुबीबदा सीबा तारे अहल नुपादुना हाय हाइबुंगा नखोइ अनि चंगदुना फुरबनिना सीबा तारिने अमुक्ता थादोउने चुमना वांगांदबा याद्रो नखोइबु असुमना अहल्लदुना मखोइबु खामदोकलम्मी तोंबिरैना मचानुपादुबु मनाक्ता सिंचिल्ली मखुत अदुना मचागी मसादा नाली मागी थमोइ लांगतकनै अहल्लदुना नुपा अनीदुदा वा हंगी इबुंगा करिगिनो नखोइ अनीना मंगोंदा असुक साथीना फुरिबा सिबु वांगथोइना हाय इबन मसिगी नुपासे यामना उसिते हौजिक खुलेकाय सिदा वाथोक अमु ओइरिबसे माननी इचल थाजगिदबो बबुंगनी चौथोक चावना लay हाबिसे मा खंद्रबो माले अदुबोबा वाकी वा चुमना हाइनबो याय खुद शाहान हेक्ता यावबा सिदी तो होइदेदना इबन थौदो असे इबल होइगिदा थोकलंबो ओइरमलबदी इपन खोइसु सोइदना साउनिंगलमगनी नुपी अंगांगदा अरानबा मित्येंग येंगबा नुपीदा चोपा मखोइदी मखोंग मखुत नामा थुदिकलगा लेंगबा ngамदना थमगदबनी तोंबिरैना साउनिंगना ममा आयमा लैरिबसी उसितबरा करिनो नखोइ अनिना तौरिसे इचासिबो असुक थिना फुबीबा हाय नचल नुपीदो हाना वारओ इदोम जागिसे इचा सोकपसिदा साउनिंगलिब्रा नंगी नचा नुपासिना इचल नुपीगी मखुदांगदा मसाना सुयादना पाइदुना फादुना चिंगनबु होटनरमने मथ्वाय असि लौबिद्रिबसे नराइबक यामना फरबने नचा नुपासिबु हाना वारो करिगुम्मा मतुंगदा असिगुम्बा हेक अमुका तौरक्लबा नचा नुपासे शिरे खंगो असुमना हाइरमदुना खोमबगा वांगथोइगा चटखी लई महलना साउनिंगना हाइजे नुपा खुदिंगदा लही येनबी मचल नुपी सिबो हाना वारकेदि लेते यामना पेनदेदा लेमजा तपना अयो नाबदु लोय इमा याम नारे अयमुक्ता फमगे से दारी सिदा फमसी असि हाइदुना दारी दुदा फमथै अहल नुपादुना हाय बेमा हिगागा खरा येबी मतुंगदा तौदनबा वा हाइबियुको असुमना हाइरमलगा महाक चटखिरमी लेमजाना इमा अयम नारे से इमा येंगे इस उन्थोंना थीना सोकलेदा कमदौनी कयादा फट्रिबा अचल मनाउना येंगवनी इमा नचा याम सौनी मदुगी नुपीदा अइना सोइदना लौगनिको है अदुगी वागा गाइको नथ्वाइ हिंगौरिबसे यामना फरबनी खोमबगा वांगथोइगसु मयुमदा यौरी लई महलना मपालदा थोक्तुना नति नखोइ अनिबो मीगी मचादुबु तसेंगना फुरुरब्रो फुरमलबनी मा यामना साथिना फुरमलबनी मागुम्बा मना हेक्ता उसितबा याब्रा मतुंगदा अमुक खन्ना तौबा ngamदनबा मोंगदा फुरमलबनी हाय नखोइ अनिबु खरा तपथौकैदौबगे नचल नुपी से नुपीनी खजिक हेक सोइखिबदा मीना फजना ngangnakiroi मखोइदि नुपानी मखोइगी हेक मानरुबा याबा नतेन्या इमा कनासुकी फमथोक्ते मचल थाजगिदमक मबुंग ओइरिबा मखोइ अनिना यामना चाउथोकना लेपली मचलगिदमक थवाइ थाबसु ngamgani हाइना मखोइ अनि खल्ली नुमिदांग वाइरमनी चाइबीगा अरुबीगना असुमना वारी सानै हो पात मपाल अदुदा लेमजाना थाजगी मखुदांग अदो पाइदुना हेक चिंगलुरा माले अदुगिनी वाथोक ओइरिसे ngasiदगी होय आइसु दारी कनाना लालिनो कनाना चुमिनो हाइबा खंगबा ngamba nateda मचल नुपीगी मखुदांग पाइदुना चिंगलमले हाइबा पावसी ताबदगी मखोइ अनिन हेक्ता लेमजागी मयुंदा चत्तुना लेमजाबु मखोइ अनि चंगदुना तप ताबा मखै फुरमलबा माल मसिगी वाथोक अमुक ओइरि मबुंग अनिनी को लेरिसे मसा मौगा चाउरगा उन्थोकनसु पांगल कनख्रबनिदा मखोइ अनि चंगदुना फुरमलबदी लेमजादुदी लोइरमलनिदना फिबम अमदा लेहौवे हाइना हाइरि सादी साथीबा जानिको मखोइ अनिना मचल नुपी थाजा असिबु यामना लुना चाना तौजबनी फैगाक फैना लेपनी अदुना नुपा नहा अमने हेक्ता थाजदा
ꯃꯤꯠꯌꯦꯡ ꯀꯥꯔꯟ ꯆꯟꯕ ꯉꯝꯕ ꯅꯠꯇꯦ ꯑꯁꯨꯝꯅ ꯍꯦꯛꯇ ꯐꯨꯗꯧꯔꯤꯕ ꯑꯗꯨ ꯑꯣꯏꯁꯨ ꯃꯁꯤꯗꯤ ꯐꯠꯇꯦ ꯄꯥꯈꯪ ꯂꯩꯁꯥꯒꯤ ꯍꯧꯅꯕꯤꯅꯤ ꯃꯁꯤꯗꯤ ꯈꯪꯗ꯭ꯔꯦꯗ ꯏꯕꯦꯝꯃ ꯊꯥꯖꯒꯤ ꯋꯥꯊꯣꯛꯅ ꯑꯃꯨꯛ ꯇꯣꯏꯕ ꯂꯩꯀꯥꯏ ꯑꯁꯤꯃ ꯅꯤꯜꯂꯤ ꯅꯍꯥꯟꯃꯨꯛꯁꯨ ꯅꯨꯄꯥ ꯑꯃ ꯃꯈꯣꯏ ꯊꯣꯡꯒꯥꯗ ꯑꯍꯤꯡ ꯌꯥꯔꯦꯛꯂꯝꯃꯤ ꯍꯥꯏꯅ ꯋꯥꯊꯣꯛ ꯑꯣꯏꯈꯤꯕꯗꯣ ꯍꯣꯏꯅꯦ ꯑꯩꯗꯤ ꯀꯥꯎꯕꯨ ꯀꯥꯎꯏ ꯑꯁꯨꯝꯅ ꯅꯨꯃꯤꯠ ꯈꯔꯅꯤꯒꯤ ꯃꯇꯝ ꯍꯧꯖꯤꯟꯈ꯭ꯔꯦ ꯂꯩꯃꯍꯜꯅ ꯃꯆꯥꯅꯨꯄꯤꯕꯨ ꯌꯥꯝꯅ ꯀꯨꯞꯅ ꯁꯦꯟꯅꯖꯩ ꯃꯄꯥꯜꯒ ꯄꯥꯛꯅ ꯊꯣꯛꯍꯟꯕ ꯅꯠꯇꯦ ꯂꯩꯀꯥꯏꯒꯤ ꯅꯨꯄꯤ ꯀꯨꯁꯨꯝꯗꯨ ꯍꯦꯛ ꯂꯥꯛꯏ ꯊꯥꯖꯕꯨ ꯌꯦꯡꯗꯨꯅ ꯍꯥꯏ ꯍꯧꯖꯤꯛ ꯐꯥꯎꯕ ꯂꯥꯛꯇ꯭ꯔꯤꯕꯗꯤ ꯀꯩꯗꯧꯔꯕ ꯃꯌꯥꯝ ꯂꯣꯏꯅ ꯅꯪꯕꯨ ꯉꯥꯏꯗꯨꯅ ꯂꯩꯍꯧꯔꯦ ꯂꯥꯛꯑꯣ ꯆꯠꯂꯁꯤ ꯉꯥꯏꯈꯣ ꯑꯝꯇ ꯏꯃꯥꯗꯨ ꯇꯨꯔꯦꯜꯗ ꯀꯨꯝꯈꯤ ꯏꯃꯥ ꯀꯥꯔꯛꯄ ꯉꯥꯏꯔꯤꯅꯤ ꯑꯁ ꯇꯜꯂꯤꯍꯦ ꯅꯪꯁꯤꯗꯤ ꯉꯔꯥꯡꯇ ꯑꯗꯨꯛ ꯐꯖꯅ ꯈꯔ ꯉꯟꯅ ꯂꯥꯛꯎꯀꯣ ꯍꯥꯏꯅ ꯍꯥꯏꯈ꯭ꯔꯒ ꯏꯕꯦꯝꯃ ꯅꯪ ꯑꯃꯀꯣ ꯑꯣꯟꯊꯣꯛꯅꯁꯨ ꯃꯣꯟꯕ ꯑꯁꯤꯅ ꯍꯣꯏꯕ ꯏꯃꯥ ꯍꯦꯛ ꯂꯥꯛꯄꯒ ꯆꯠꯂꯁꯤ ꯉꯁꯤ ꯑꯁꯤ ꯀꯨꯁꯨꯝꯒꯤ ꯌꯨꯝꯗ ꯂꯩꯀꯥꯏꯒꯤ ꯂꯩꯁꯥꯕꯤ ꯈꯔ ꯇꯧꯗꯨꯅ ꯁꯤꯡꯖꯨ ꯆꯥꯅꯕꯅꯤ ꯃꯁꯤꯗ ꯊꯥꯖꯁꯨ ꯌꯥꯎꯅꯕ ꯃꯥꯅ ꯍꯥꯟꯅ ꯍꯥꯏꯕꯅꯤ ꯊꯥꯖꯅ ꯂꯥꯛꯃꯟꯗ꯭ꯔꯕꯗꯨꯗ ꯊꯥꯖꯕꯨ ꯀꯧꯕ ꯃꯌꯨꯝ ꯑꯁꯤꯗ ꯑꯣꯏꯅ ꯍꯦꯛꯇ ꯂꯥꯛꯂꯤꯕꯅꯤ ꯂꯩꯃꯍꯜꯁꯨ ꯃꯃꯥꯡ ꯇꯝꯅ ꯂꯥꯛꯏ ꯊꯥꯖꯅ ꯃꯃꯥꯗ ꯍꯥꯏ ꯏꯃꯥ ꯑꯩ ꯆꯠꯂꯒꯦ ꯏꯇꯥ ꯀꯨꯁꯨꯝꯁꯨ ꯑꯩ ꯂꯥꯛꯇ꯭ꯔꯦ ꯍꯥꯏꯅ ꯀꯧꯕ ꯂꯥꯛꯑꯦ ꯍꯣꯏ ꯍꯣꯏ ꯆꯠꯂꯨꯔꯣ ꯐꯠ ꯍꯜꯂꯛꯎꯀꯣ ꯍꯣꯏ ꯏꯃꯥ ꯀꯨꯁꯨꯝꯗ ꯌꯦꯡꯗꯨꯅ ꯏꯇꯥ ꯂꯥꯛꯑꯣ ꯆꯠꯂꯁꯤ ꯑꯁꯨꯝꯅ ꯍꯥꯏꯗꯨꯅ ꯃꯈꯣꯏ ꯑꯅꯤ ꯊꯣꯛꯈ꯭ꯔꯤ ꯁꯣꯝꯗꯅ ꯀꯨꯁꯨꯝ ꯍꯣꯏꯒꯤ ꯁꯪꯒꯣꯏ ꯑꯗꯨꯗ ꯂꯩꯀꯥꯏꯒꯤ ꯂꯩꯁꯥꯕꯤ ꯈꯔ ꯇꯤꯟꯗꯨꯅ ꯂꯩꯔꯤ ꯀꯨꯁꯨꯝꯒ ꯊꯥꯖꯒꯁꯨ ꯆꯪꯁꯤꯜꯂꯤ ꯁꯤꯗ ꯐꯝꯃꯣ ꯃꯈꯣꯏ ꯑꯅꯤ ꯐꯝꯊꯩ ꯀꯨꯁꯨꯝꯅ ꯍꯥꯏ ꯍꯧꯖꯤꯛꯇꯤ ꯃꯤꯁꯨ ꯂꯣꯏꯅ ꯁꯨꯔꯕꯅꯤꯅ ꯁꯤꯡꯖꯨ ꯆꯥꯕ ꯍꯧꯔꯁꯤꯅꯦ ꯍꯣꯏ ꯍꯣꯏ ꯍꯧꯔꯁꯤ ꯂꯩꯁꯥꯕꯤ ꯈꯔꯅ ꯉꯥꯔꯤ ꯉꯥꯇꯥꯏ ꯊꯨꯝ ꯃꯣꯔꯣꯛ ꯁꯦꯝꯕ ꯁꯥꯕ ꯍꯧꯏ ꯃꯌꯥꯝ ꯃꯔꯛ ꯑꯗꯨꯗ ꯃꯕꯨꯛꯆꯦꯜ ꯈꯔ ꯁꯦꯞꯄ ꯅꯨꯄꯤ ꯑꯅꯤꯈꯛꯁꯨ ꯌꯥꯎꯔꯤ ꯇꯣꯅꯨꯅ ꯑꯃꯨꯕꯤꯗ ꯌꯦꯡꯗꯨꯅ ꯑꯁꯨꯝꯅ ꯍꯥꯏ ꯀꯩꯅꯣ ꯍꯥꯏꯁꯤꯕꯣ ꯋꯥꯊꯣꯛ ꯆꯥꯎꯕꯤ ꯑꯃꯒ ꯁꯤꯡꯖꯨ ꯆꯥꯃꯤꯟꯅꯗꯣꯏꯔꯅꯦ ꯂꯥꯏ ꯃꯇꯟꯖꯩꯗ ꯑꯩꯗꯤ ꯁꯤꯡꯖꯨꯒ ꯆꯥꯅꯤꯡꯗ꯭ꯔꯦꯕꯨ ꯑꯃꯨꯕꯤꯅ ꯍꯦꯛꯇ ꯃꯇꯦꯡ ꯄꯥꯡꯁꯤꯜꯂꯤ ꯍꯣꯏꯅꯦ ꯑꯗꯨꯅꯤꯅꯦ ꯏꯇꯥ ꯑꯩꯈꯣꯏꯗꯤ ꯏꯁꯦꯡ ꯁꯦꯡꯂꯤꯕ ꯇꯀꯠ ꯇꯀꯠ ꯇꯦꯛꯂꯤꯕ ꯂꯩꯔꯥꯡ ꯂꯩꯀꯥꯁꯤꯗ ꯀꯅꯥ ꯑꯃꯠꯇꯒꯤ ꯈꯨꯠꯅ ꯊꯦꯡꯗ꯭ꯔꯤꯕ ꯁꯣꯛꯇ꯭ꯔꯤꯕ ꯃꯤꯅꯤ ꯋꯥꯐꯝ ꯑꯁꯤ ꯊꯥꯖ ꯃꯥꯁꯨ ꯇꯥꯏ ꯃꯈꯣꯏꯅ ꯍꯥꯏꯅꯔꯤꯕꯁꯤ ꯃꯉꯣꯟꯗꯅꯤ ꯍꯥꯏꯕ ꯃꯍꯥꯛꯁꯨ ꯈꯪꯏ ꯃꯥꯒꯤ ꯊꯃꯣꯏ ꯅꯨꯡꯉꯥꯏꯖꯗꯦ ꯀꯨꯁꯨꯝꯁꯨ ꯈꯪꯏ ꯇꯣꯅꯨꯅ ꯑꯃꯨꯛ ꯃꯈꯥ ꯇꯥꯏ ꯂꯩꯁꯥꯕꯤ ꯑꯣꯏꯔꯤꯉꯩ ꯃꯇꯝ ꯑꯁꯤꯗꯗꯤ ꯁꯦꯡꯅ ꯂꯩꯁꯥꯕꯤ ꯑꯣꯏꯖꯒꯤ ꯑꯁꯤꯒꯨꯝꯕ ꯃꯤ ꯅꯠꯇꯕꯒ ꯄꯨꯟꯕ ꯑꯁꯤꯗꯤ ꯑꯩꯗꯤ ꯌꯥꯝ ꯇꯜꯂꯤ ꯍꯣꯏꯅꯦ ꯑꯗꯨꯅꯤꯅꯦ ꯑꯩꯁꯨ ꯌꯥꯝꯅ ꯇꯜꯂꯤ ꯀꯝꯗꯧꯁꯤꯒꯦ ꯍꯧꯒꯠꯂꯁꯤꯔꯥ ꯀꯨꯁꯨꯝꯅ ꯍꯥꯏ ꯏꯇꯥ ꯑꯅꯤꯅ ꯍꯥꯏꯔꯤꯕ ꯋꯥꯗꯨꯕꯨ ꯀꯔꯤꯅꯣ ꯑꯇꯥꯕ ꯃꯤꯅ ꯇꯥꯔꯒ ꯀꯔꯤꯅꯤ ꯍꯥꯏꯅ ꯈꯟꯈꯤꯅꯤ ꯉꯥꯡꯅꯤꯡꯂꯁꯨ ꯃꯤ ꯈꯔ ꯌꯦꯡꯂꯒ ꯉꯥꯡꯂꯕꯗꯤ ꯐꯒꯗꯕꯅꯤ ꯇꯣꯅꯨꯅ ꯑꯦ ꯀꯩꯅꯣ ꯍꯥꯏꯁꯤꯕꯣ ꯑꯩꯈꯣꯏꯅ ꯍꯥꯏꯔꯤꯕ ꯑꯁꯤꯕꯨ ꯑꯔꯥꯟꯕ꯭ꯔꯅꯦ ꯍꯣ ꯑꯆꯨꯝꯕꯅꯦ ꯑꯆꯨꯝꯕ ꯍꯥꯏꯔꯤꯁꯤ ꯋꯥꯊꯣꯛ ꯆꯥꯎꯕꯤ ꯅꯨꯄꯤꯒ ꯄꯨꯟꯕ ꯇꯜꯂꯦ ꯍꯥꯏꯖꯕꯅꯤ ꯑꯃꯨꯕꯤꯅ ꯑꯃꯨꯛ ꯃꯊꯣꯡ ꯃꯔꯝ ꯈꯪꯗꯕ ꯃꯈꯨꯠ ꯑꯁꯤꯅ ꯁꯤꯡꯖꯨ ꯇꯣꯠꯄꯒ ꯆꯥꯖꯅꯤꯡꯗꯦ ꯃꯥ ꯌꯥꯎꯋꯦ ꯍꯥꯏꯕ ꯈꯪꯂꯝꯂꯕꯗꯤ ꯑꯩꯈꯣꯏꯅ ꯂꯥꯛꯂꯤꯁꯦ ꯂꯥꯛꯆꯔꯝꯂꯣꯏꯗꯕꯅꯤ ꯏꯇꯥ ꯇꯣꯅꯣ ꯍꯧꯒꯠꯂꯣ ꯆꯠꯁꯤ ꯀꯥꯟꯅꯗꯦ ꯌꯦꯡꯅꯤꯡꯗꯕ ꯃꯤ ꯌꯥꯝꯅ ꯂꯩ ꯍꯥꯏꯁꯨ ꯍꯥꯏꯕꯅꯤ ꯃꯤꯁꯤꯡꯁꯦ ꯃꯃꯥꯏ ꯈꯔ ꯏꯀꯥꯏꯅꯔꯕꯗꯤ ꯐꯒꯗꯕꯅꯤ ꯈꯔꯁꯨ ꯂꯦꯝꯅ ꯂꯩꯕꯤꯌꯨ ꯅꯨꯄꯥ ꯎꯕ ꯌꯥꯗꯕꯤ ꯂꯍꯤ ꯀꯣꯏꯌꯦꯟ ꯌꯦꯡꯅꯤꯡꯕ ꯃꯇꯧ ꯑꯁꯤꯕꯨ ꯀꯔꯤꯅꯣ ꯇꯨꯀꯠꯆꯩꯗ ꯏꯇꯥ ꯆꯠꯁꯤ ꯑꯁꯤ ꯍꯥꯏꯗꯨꯅ ꯃꯈꯣꯏ ꯑꯅꯤ ꯍꯧꯒꯠꯂꯤ ꯊꯥꯖ ꯃꯈꯣꯏꯅ ꯍꯥꯏꯔꯤꯕ ꯋꯥꯗꯨ ꯇꯥꯕ ꯉꯝꯗ꯭ꯔꯗꯨꯅ ꯍꯦ ꯉꯥꯏꯈꯣ ꯅꯈꯣꯏꯅꯤ ꯉꯥꯏꯈꯣ ꯃꯥꯁꯨ ꯄꯨꯛ ꯍꯧꯒꯠꯂꯤ ꯇꯣꯅꯨꯅ ꯑꯦ ꯀꯩꯅꯣ ꯈꯣꯟꯗꯥ ꯑꯃ ꯇꯧꯏꯅ ꯊꯥꯖꯁꯨ ꯃꯊꯧꯅꯥ ꯂꯩꯅ ꯍꯦꯛꯇ ꯍꯥꯏ ꯀꯔꯤꯅꯣ ꯅꯈꯣꯏ ꯑꯅꯤꯅ ꯍꯧꯖꯤꯛ ꯍꯥꯏꯈ꯭ꯔꯤꯕ ꯋꯥꯗꯣ ꯑꯩ ꯑꯁꯦ ꯅꯈꯣꯏ ꯑꯅꯤꯅ ꯀꯔꯤ ꯑꯣꯏꯅ ꯎꯕꯒꯦ ꯍꯣ ꯋꯥꯊꯣꯛ ꯆꯥꯎꯕꯤ ꯅꯨꯄꯤ ꯑꯣꯏꯅ ꯎꯏꯌꯦ ꯑꯁꯤꯒꯨꯝꯕ ꯋꯥꯍꯩ ꯑꯁꯤꯗ ꯊꯥꯖ ꯃꯍꯥꯛ ꯁꯥꯎꯅꯤꯡꯕꯅ ꯈꯥꯡꯕ ꯉꯝꯗ꯭ꯔꯦ ꯃꯤꯅ ꯑꯗꯨꯃꯛ ꯍꯥꯏꯕ ꯍꯟꯖꯤꯟ ꯍꯟꯖꯤꯟꯅ ꯇꯥꯕ ꯉꯝꯗ꯭ꯔꯗꯨꯅ ꯐꯟ ꯆꯣꯡꯁꯤꯟꯗꯨꯅ ꯇꯣꯅꯨꯒꯤ ꯃꯁꯝ ꯑꯗꯨꯕꯨ ꯍꯦꯛꯇ ꯐꯣꯏ ꯑꯗꯨꯒ ꯍꯥꯏ ꯀꯅꯥꯒꯤ ꯋꯥꯊꯣꯛ ꯅꯨꯄꯤ ꯅꯪꯅ ꯑꯗꯨꯝꯅ ꯍꯦꯛꯇ ꯍꯥꯏꯕ ꯌꯥꯕ ꯃꯤꯔ ꯑꯩꯁꯦ ꯅꯪ ꯇꯣꯅꯨꯅ ꯑꯦ ꯀꯩꯅꯣ ꯇꯧꯔꯤꯁꯤꯕꯣ ꯑꯩꯒꯤ ꯁꯝꯒ ꯍꯦꯛꯇ ꯐꯣꯏꯔꯤꯕ ꯑꯁꯤꯕꯨ ꯀꯔꯤꯒꯤꯅꯣ ꯊꯥꯖꯗꯤ ꯁꯥꯎꯕꯒꯤ ꯃꯌꯥꯏꯅ ꯇꯧꯅꯤ ꯇꯧꯔꯣꯏ ꯈꯪꯗ ꯍꯦꯛꯇ ꯃꯤꯒꯤ ꯃꯁꯝꯗꯨ ꯐꯣꯏ ꯇꯣꯅꯨꯁꯨ ꯍꯦꯛꯇ ꯐꯣꯏꯖꯤꯜꯂꯤ ꯀꯨꯁꯨꯝ ꯃꯥꯒꯤ ꯊꯃꯣꯏ ꯄꯥꯈꯠꯂꯤ ꯈꯥꯝꯗꯣꯛꯅꯕ ꯍꯣꯠꯅꯩ ꯏꯇꯥ ꯊꯥꯖ ꯁꯤ ꯊꯥꯗꯣꯛꯑꯣ ꯑꯁꯨꯝꯅ ꯇꯧꯕ ꯍꯧꯅꯗꯦ ꯁꯤ ꯊꯥꯗꯣꯛꯑꯣ ꯃꯈꯣꯏ ꯃꯌꯥꯝ ꯆꯪꯗꯨꯅ ꯃꯁꯝ ꯐꯣꯏꯅꯔꯤꯕ ꯑꯗꯨ ꯈꯥꯝꯗꯣꯛꯏ ꯇꯣꯅꯨꯅ ꯌꯥꯝꯅ ꯁꯥꯎꯅ ꯍꯩ ꯋꯥꯊꯣꯛ ꯆꯥꯎꯕꯤ ꯈꯨꯜ ꯂꯩꯀꯥꯏ ꯑꯁꯦ ꯅꯪꯒꯤ ꯋꯥꯊꯣꯛꯅ ꯌꯣꯝꯂꯕꯅꯤ ꯅꯨꯄꯥꯗ ꯆꯣꯞꯄꯤ ꯅꯃꯥꯏꯗꯣ ꯈꯔ ꯈꯔ ꯏꯀꯥꯏꯕ ꯈꯪꯉꯨꯅꯦ ꯑꯩꯅ ꯅꯪ ꯑꯣꯏꯔꯝꯂꯕꯗꯤ ꯅꯍꯥꯟꯅ ꯁꯤꯖꯈ꯭ꯔꯅꯤ ꯋꯥꯊꯣꯛ ꯆꯥꯎꯕꯤ ꯑꯁꯨꯝꯅ ꯍꯥꯏꯔꯝꯂꯒ
ꯑꯃꯨꯕꯤꯒ ꯃꯈꯣꯏ ꯑꯅꯤ ꯃꯐꯝ ꯑꯗꯨꯗꯒꯤ ꯌꯥꯝꯅ ꯁꯥꯎꯅ ꯆꯠꯈꯤꯔꯝꯃꯤ꯫ ꯊꯥꯖ ꯃꯕꯨꯛꯅꯤꯡ ꯌꯥꯝꯅ ꯅꯨꯡꯁꯤꯖꯩ꯫ ꯃꯥꯒꯤ ꯃꯤꯠꯂꯨ ꯑꯅꯤꯗ ꯄꯤꯔꯥꯡꯁꯨ ꯏꯍꯧꯏ꯫ ꯀꯨꯁꯨꯝꯅ ꯊꯥꯖꯒꯤ ꯃꯊꯃꯣꯏꯕꯨ ꯊꯦꯝꯖꯤꯟꯕꯤ꯫ ꯁꯦ ꯏꯇꯥ ꯇꯣꯛꯑꯣ, ꯀꯞꯀꯅꯨ, ꯁꯦ ꯇꯣꯛꯂꯣ꯫ ꯑꯩ ꯄꯨꯛꯅꯤꯡ ꯌꯥꯝ ꯅꯨꯡꯁꯤ꯫ ꯑꯩ ꯑꯁꯤꯕꯨ ꯅꯨꯄꯥꯗ ꯆꯣꯞꯄ ꯃꯤꯔꯅꯦ꯫ ꯃꯈꯣꯏꯅ ꯄꯪꯍꯥꯏꯗ ꯍꯥꯏꯔꯤꯕꯅꯤ, ꯁꯦ ꯇꯣꯛꯑꯣ꯫ ꯃꯤꯒꯤ ꯃꯃꯥꯡ ꯑꯁꯤꯗ ꯀꯞꯍꯩꯗꯦꯁꯦ꯫ ꯑꯩ ꯌꯥꯝꯅ ꯄꯦꯟꯗꯦ ꯏꯊꯥ꯫ ꯑꯩ ꯂꯥꯛꯆꯔꯝꯗꯕꯅ ꯍꯦꯟꯅ ꯐꯩꯀꯣ꯫ ꯑꯩꯒꯤ ꯄꯨꯟꯁꯤꯒꯤ ꯂꯥꯏꯕꯛ ꯑꯁꯤꯅ ꯑꯁꯨꯛ ꯅꯣꯡꯗꯝ ꯊꯤꯔꯤꯕꯁꯤꯕꯨ ꯀꯔꯤꯒꯤꯅꯣ? ꯑꯁꯨꯝꯅ ꯍꯥꯏꯔꯝꯗꯨꯅ ꯀꯞꯇꯨꯅ ꯃꯍꯥꯛ ꯃꯐꯝ ꯑꯗꯨꯗꯒꯤ ꯊꯨꯅ ꯌꯥꯡꯅ ꯆꯦꯟꯊꯣꯛꯈꯤꯔꯝꯃꯤ꯫ ꯀꯨꯁꯨꯝꯁꯨ ꯆꯨꯝꯗ꯭ꯔꯤꯡ ꯂꯦꯞꯇꯨꯅ ꯊꯥꯖꯕꯨ ꯌꯦꯡꯗꯨꯅ ꯂꯩꯍꯧꯏ꯫ ꯊꯥꯖ ꯃꯌꯨꯝ ꯌꯧꯔꯦ꯫ ꯃꯍꯥꯛ ꯃꯌꯨꯝ ꯇꯝꯅ ꯆꯪꯉꯤ꯫ ꯁꯣꯝꯗꯅ ꯇꯣꯅꯨꯁꯨ ꯃꯌꯨꯝꯗ ꯆꯪꯉꯤ꯫ ꯃꯆꯦ ꯑꯣꯏꯔꯤꯕ ꯆꯥꯏꯕꯤꯅ ꯃꯅꯥꯎꯅꯨꯄꯤꯒꯤ ꯃꯇꯧ ꯑꯗꯨꯗ ꯍꯪꯉꯤ꯫ ꯀꯩꯅꯣ ꯇꯣꯅꯨ, ꯁꯤꯡꯖꯨ ꯆꯥꯅꯕꯅꯦ ꯍꯥꯏꯅ ꯆꯠꯈ꯭ꯔꯒ ꯅꯃꯥꯏ ꯅꯃꯤꯠ ꯑꯗꯨꯅ ꯏꯄꯣꯝ ꯄꯣꯝꯈꯩ ꯂꯥꯛꯂꯤꯕ ꯑꯗꯨꯕꯨ? ꯅꯠꯇꯦ ꯅꯪꯕꯨ ꯃꯣꯔꯣꯛ ꯌꯥꯝꯅ ꯁꯥꯔꯕ꯭ꯔꯅꯦ? ꯐꯤꯕꯝ ꯑꯃ ꯇꯥꯗ꯭ꯔꯦ ꯍꯥꯏꯋꯥꯅꯤ꯫ ꯃꯣꯔꯣꯛꯇꯣ ꯁꯥꯔꯕꯗꯤ ꯈꯖꯤꯛ ꯆꯥꯔꯒ ꯇꯣꯛꯄ ꯌꯥꯗ꯭ꯔꯣ? ꯇꯣꯅꯨꯅ ꯍꯥꯏ꯫ ꯏꯆꯦ, ꯑꯩꯒꯤꯁꯦ ꯃꯣꯔꯣꯛ ꯁꯥꯕ ꯅꯠꯇꯦ꯫ ꯑꯦ ꯑꯗꯨꯗꯤ ꯀꯔꯤꯒꯤ? ꯃꯤꯒ ꯈꯠꯅꯕꯒꯤ꯫ ꯀꯩꯅꯣ ꯍꯥꯏꯁꯤꯕꯨ? ꯅꯪꯕꯨ ꯁꯤꯡꯖꯨ ꯆꯥꯅꯕꯅꯦ ꯍꯥꯏꯅ ꯆꯠꯈꯤꯕꯗꯥꯏꯅꯦ? ꯀꯗꯥꯏꯗ ꯑꯃꯨꯛ ꯍꯥꯏꯖꯤꯜꯂꯨꯗꯨꯅ ꯃꯤꯒ ꯑꯃꯨꯛ ꯈꯠꯅꯔꯨꯔꯤꯅꯣ ꯍꯥꯏꯋꯥꯅꯤ? ꯀꯅꯥꯒꯅꯣ ꯅꯪꯅ ꯈꯠꯅꯔꯨꯔꯤꯕ ꯍꯥꯏꯕꯨ? ꯀꯅꯥꯒ ꯑꯣꯏꯅꯤ ꯏꯆꯦ? ꯋꯥꯊꯣꯛ ꯆꯥꯎꯕꯤ ꯑꯗꯨꯒꯅꯤꯗꯅ꯫ ꯁꯤꯡꯖꯨ ꯆꯥꯐꯝ ꯑꯗꯨꯗꯅꯤ꯫ ꯑꯩꯅ ꯃꯁꯛ ꯑꯗꯣ ꯌꯦꯡꯅꯤꯡꯗ꯭ꯔꯗꯨꯅ ꯋꯥ ꯈꯔ ꯏꯇꯥ ꯑꯃꯨꯕꯤꯗ ꯍꯥꯏꯖꯩ꯫ ꯑꯗꯨꯗ ꯃꯥꯅ ꯑꯩꯒꯤ ꯅꯥꯛꯇ ꯐꯟ ꯆꯣꯡꯁꯤꯜꯂꯛꯇꯨꯅ ꯑꯩꯒꯤ ꯁꯝ ꯑꯁꯦ ꯍꯦꯛꯇ ꯐꯣꯏꯔꯤꯕꯅꯤ꯫ ꯑꯩ ꯌꯥꯝꯅ ꯁꯥꯎꯅꯤꯡꯉꯤ꯫ ꯋꯥꯐꯝ ꯑꯁꯤ ꯇꯥꯕꯗ ꯆꯥꯏꯕꯤꯁꯨ ꯐ꯭ꯔꯪ ꯍꯦꯛꯇ ꯁꯥꯎꯒꯠꯂꯤ꯫ ꯀꯔꯤ? ꯃꯥꯒꯨꯝꯕꯤ ꯅꯨꯄꯤ ꯑꯃꯅ ꯍꯦꯛꯇ ꯑꯩꯒꯤ ꯏꯅꯥꯎꯗ ꯃꯁꯝ ꯐꯣꯏꯔꯕ? ꯍꯦ ꯃꯥꯅ ꯍꯦꯛꯇ ꯑꯗꯨꯝꯅ ꯇꯧꯕ ꯌꯥꯕ꯭ꯔꯥ? ꯇꯣꯅꯨ, ꯅꯆꯦ ꯂꯩꯔꯤ, ꯅꯆꯦ ꯇꯧꯒꯦ, ꯅꯆꯦ ꯑꯩꯒꯤ ꯏꯇꯤꯛ ꯎꯠꯀꯦ꯫ ꯏꯆꯦ, ꯅꯪꯅ ꯉꯝꯂꯕꯗꯤ ꯃꯈꯣꯏꯗ ꯆꯠꯇꯨꯅ ꯃꯥꯒꯤ ꯃꯁꯝꯗꯣ ꯈꯨꯠꯗꯥꯡ ꯌꯦꯠꯇꯨꯅ ꯑꯃꯨꯛꯇ ꯍꯥꯏꯔꯨꯁꯨ꯫ ꯏꯆꯦ ꯇꯧꯒꯦ, ꯈꯪꯉꯣꯏꯗ꯭ꯔꯗꯣ? ꯉꯁꯤꯗꯤ ꯆꯥꯏꯕꯤ ꯑꯩꯒꯤ ꯏꯇꯤꯛ ꯈꯪꯍꯟꯒꯦ꯫ ꯅꯪ ꯂꯩꯔꯝꯃꯨꯀꯣ꯫ ꯑꯁꯤ ꯍꯥꯏꯗꯨꯅ ꯆꯥꯏꯕꯤ ꯌꯥꯝꯅ ꯐꯤꯡꯅ ꯊꯨꯅ ꯆꯠꯈꯤ꯫ ꯇꯣꯅꯨꯅ ꯍꯥꯏꯖꯩ꯫ ꯋꯥꯊꯣꯛ ꯆꯥꯎꯕꯤ ꯍꯥꯏꯁꯤꯅꯤ, ꯃꯃꯥꯏꯗꯨ ꯏꯀꯥꯏꯒꯤꯗꯤ ꯂꯩꯇꯦ꯫ ꯑꯩꯉꯣꯟꯗ ꯑꯣꯟꯁꯤꯜꯂꯒ ꯑꯩꯒꯤ ꯁꯝꯒꯤ ꯍꯦꯛꯇ ꯐꯣꯏꯔꯗꯅ꯫ ꯂꯩꯃꯍꯜ ꯃꯆꯥꯅꯨꯄꯤꯅ ꯀꯞꯄ ꯑꯗꯨ ꯎꯔꯗꯨꯅ ꯋꯥ ꯍꯪꯉꯤ꯫ ꯏꯆꯥꯅ ꯀꯞꯄꯕꯨ ꯀꯔꯤ ꯃꯇꯥꯡꯒꯤꯅꯣ? ꯅꯇꯥꯔꯣꯏꯁꯤꯡꯒ ꯅꯤꯡꯉꯥꯏ ꯁꯪꯗꯥꯅꯔꯛꯄ꯭ꯔꯥ? ꯏꯃꯥꯗ ꯁꯦꯡꯅ ꯍꯥꯏꯌꯨ꯫ ꯏꯆꯥꯒꯤꯗꯃꯛ ꯏꯃꯥ ꯂꯩꯔꯤꯁꯤꯗꯤ꯫ ꯊꯥꯖꯅ ꯀꯞꯅ ꯀꯞꯅ ꯍꯥꯏꯖꯩ꯫ ꯏꯃꯥ, ꯅꯆꯥ ꯑꯩꯁꯦ ꯌꯥꯝꯅ ꯀꯞꯅꯤꯡꯉꯤ꯫ ꯀꯔꯤꯒꯤꯅꯣ ꯃꯈꯣꯏꯅ ꯑꯩꯕꯨ ꯄꯥꯎꯊꯣꯛꯄꯤꯔꯤꯕ? ꯑꯩꯒꯤ ꯏꯔꯥꯜ ꯑꯁꯤꯕꯨ ꯀꯔꯤꯅꯣ ꯏꯃꯥ? ꯅꯆꯥ ꯑꯩ ꯌꯥꯝꯅ ꯄꯦꯟꯗꯦ꯫ ꯑꯗꯨꯕꯨꯕ ꯑꯁꯦꯡꯕꯗꯣ ꯏꯃꯥꯗ ꯍꯥꯏꯗꯨꯅ ꯈꯪꯍꯜꯂꯨ ꯀꯩꯗꯧꯒꯦ? ꯁꯤꯡꯖꯨ ꯆꯥꯐꯝ ꯑꯗꯨꯗ ꯇꯣꯅꯨꯅ ꯑꯩꯅ ꯇꯥꯕ ꯉꯝꯗꯅꯕ ꯋꯥ ꯀꯌꯥ ꯑꯃ ꯑꯩꯒꯤ ꯃꯔꯝꯗ ꯍꯥꯏ꯫ ꯃꯈꯣꯏ ꯃꯌꯥꯝꯒꯤ ꯃꯃꯥꯡꯗ ꯑꯩ ꯑꯁꯤꯕꯨ ꯋꯥꯊꯣꯛ ꯆꯥꯎꯕꯤ ꯍꯥꯏꯅ ꯇꯠꯇꯅ ꯍꯥꯏ꯫ ꯀꯔꯤ? ꯃꯥꯒꯨꯝꯕꯤ ꯑꯃꯅ ꯍꯦꯛꯇ ꯏꯆꯥꯗ ꯑꯗꯨꯝꯅ ꯍꯥꯏꯕ? ꯏꯃꯥ, ꯑꯩꯁꯨ ꯁꯥꯎꯅꯤꯡꯃꯟꯗꯅ ꯐꯟ ꯆꯣꯡꯁꯤꯟꯗꯨꯅ ꯃꯥꯒꯤ ꯃꯁꯝ ꯑꯗꯨꯕꯨ ꯍꯦꯛꯇ ꯐꯣꯏꯕꯅꯤ꯫ ꯐꯣꯏꯒꯗꯕꯅꯤ꯫ ꯃꯈꯣꯏꯅ ꯍꯦꯛꯇ ꯏꯆꯥꯗ ꯎꯁꯤꯠꯇꯕ ꯌꯥꯕ꯭ꯔꯥ? ꯇꯧ, ꯏꯃꯥ ꯂꯩꯔꯤ꯫ ꯐꯠꯇ ꯅꯨꯡꯗ ꯊꯣꯛꯂꯛꯄ ꯈꯨꯗꯤꯡꯃꯛ ꯏꯃꯥꯅ ꯂꯣꯏꯅ ꯊꯦꯡꯅꯒꯅꯤ꯫ ꯃꯥꯡꯒꯣꯜꯗ ꯐꯝꯗꯨꯅ ꯃꯃꯥ ꯃꯆꯥ ꯃꯈꯣꯏ ꯑꯅꯤ ꯑꯁꯨꯝꯅ ꯋꯥꯔꯤ ꯁꯥꯟꯅꯔꯤꯉꯩ ꯑꯁꯤꯗ ꯆꯥꯏꯕꯤꯗꯨ ꯌꯥꯝꯅ ꯐꯤꯡꯅ ꯆꯪꯂꯛꯇꯨꯅ ꯃꯈꯣꯏꯒꯤ ꯃꯃꯥꯡ ꯑꯗꯨꯗ ꯁꯠ ꯂꯦꯞꯂꯔꯦ꯫ ꯃꯈꯣꯏ ꯑꯅꯤꯁꯨ ꯌꯦꯡꯊꯣꯛꯏ꯫ ꯆꯥꯏꯕꯤꯅ ꯊꯥꯖꯗ ꯌꯦꯡꯗꯨꯅ ꯍꯥꯏ꯫ ꯍꯦ ꯊꯥꯖ, ꯀꯔꯤꯒꯤꯅꯣ ꯅꯪꯅ ꯏꯅꯥꯎꯅꯨꯄꯤ ꯇꯣꯅꯨꯒꯤ ꯃꯁꯝ ꯐꯣꯏ ꯍꯥꯏꯔꯤꯁꯦ? ꯀꯔꯤꯒꯤꯅꯣ? ꯅꯪꯒꯤꯁꯦ ꯑꯩꯈꯣꯏꯕꯨ ꯎꯁꯤꯠꯇ꯭ꯔꯤꯔꯣ? ꯊꯥꯖꯁꯨ ꯃꯤꯅ ꯋꯥ ꯀꯟꯅ ꯉꯥꯡꯍꯟꯕ ꯌꯥꯗꯦ ꯍꯥꯏꯗꯨꯅ ꯈꯨꯝꯃꯤ꯫ ꯐꯣꯏ꯫ ꯑꯩꯅ ꯃꯥꯒꯤ ꯃꯁꯝ ꯐꯣꯏꯔꯤꯕꯗꯨꯒꯤ ꯃꯔꯝꯗꯤ ꯈꯪꯕꯤꯔꯕ꯭ꯔꯥ? ꯈꯪꯉꯤ, ꯑꯩ ꯂꯣꯏꯅ ꯈꯪꯉꯤ꯫ ꯃꯗꯨ ꯈꯪꯂꯒꯅꯤ ꯑꯩꯅ ꯌꯨꯝ ꯑꯁꯤꯗ ꯂꯥꯛꯂꯤꯕꯁꯦ꯫ ꯏꯆꯦ, ꯅꯅꯥꯎꯅꯨꯄꯤꯗꯣ ꯋꯥꯉꯥꯡ ꯁꯉꯥꯡ ꯀꯔꯤꯅꯣꯃ ꯇꯧꯏ꯫ ꯃꯤ ꯑꯃꯗ ꯀꯔꯤ ꯋꯥꯍꯩ ꯍꯥꯏꯒꯗꯒꯦ ꯍꯥꯏꯕ ꯃꯍꯥꯛ ꯈꯪꯗꯦ꯫ ꯑꯃꯨꯛꯇ ꯃꯗꯨ ꯍꯥꯟꯅ ꯇꯥꯛꯄꯤꯌꯨ꯫ ꯍꯩ, ꯅꯊꯧ ꯀꯔꯤ ꯂꯩ? ꯅꯪꯅ ꯋꯥꯊꯣꯛ ꯆꯥꯎꯕꯤ ꯑꯣꯏꯕꯒꯤ ꯋꯥꯊꯣꯛ ꯆꯥꯎꯕꯤ ꯍꯥꯏꯕꯅꯤ꯫ ꯃꯤ ꯑꯃꯗ ꯍꯦꯛꯇ ꯑꯁꯨꯝꯅ ꯍꯥꯏꯕ ꯌꯥꯕ ꯍꯧꯅꯕ꯭ꯔꯣ? ꯏꯅꯥꯎꯅꯨꯄꯤꯅ ꯍꯥꯏꯔꯤꯕ ꯋꯥꯐꯝ ꯑꯗꯣ ꯑꯆꯨꯝꯕꯅꯤ꯫ ꯑꯆꯨꯝꯕ ꯍꯥꯏꯕꯗ ꯅꯪꯅ ꯑꯗꯨꯛ ꯁꯥꯎꯔꯤꯕꯗꯨꯅ ꯀꯔꯤꯒꯤ? ꯂꯩꯃꯍꯜꯅ ꯏꯕꯦꯝꯃ, ꯅꯪꯒꯤꯁꯤ ꯈꯠꯅꯕ ꯑꯃꯨꯛ ꯍꯧꯕ ꯂꯥꯛꯄꯤꯔꯤꯕ꯭ꯔꯥ? ꯑꯩ ꯌꯥꯔꯦ, ꯂꯦꯡꯉꯣ, ꯆꯠꯂꯣ꯫ ꯑꯩꯈꯣꯏ ꯃꯤꯒ ꯈꯠꯅꯕ ꯇꯟꯖꯩ꯫ ꯑꯩꯒꯤꯁꯦ ꯆꯞ ꯆꯥꯕ ꯋꯥ ꯑꯃ ꯉꯥꯡꯅꯒꯦ ꯍꯥꯏꯗꯨꯅ ꯂꯥꯛꯂꯤꯕꯅꯤ꯫ ꯃꯆꯦ ꯑꯩ ꯑꯃ ꯏꯆꯥꯎ ꯆꯥꯎꯅ ꯂꯩꯔꯤꯉꯩꯗ ꯏꯅꯥꯎꯅꯨꯄꯤꯗ ꯎꯁꯤꯠꯇꯕ ꯃꯤ ꯀꯅꯥꯁꯨ ꯂꯩꯕ ꯌꯥꯔꯣꯏ꯫ ꯅꯆꯥꯅꯨꯄꯤꯁꯤꯅ ꯏꯅꯥꯎꯅꯨꯄꯤꯒꯤ ꯃꯁꯝꯗꯣ ꯐꯣꯏꯔꯝꯃꯦ꯫ ꯑꯗꯨꯒꯤ ꯃꯥꯒꯤ ꯃꯁꯝꯁꯦ ꯑꯃꯨꯛ ꯐꯣꯏꯒꯦ ꯍꯥꯏꯅ ꯑꯩ ꯂꯥꯛꯂꯤꯕꯅꯤ꯫ ꯍꯩ, ꯃꯃꯥ ꯑꯩ ꯑꯃ ꯂꯩꯔꯤꯕ ꯑꯁꯤꯗꯤ ꯅꯪ ꯎꯗ꯭ꯔꯥ? ꯃꯔꯝ ꯂꯩꯗꯨꯅ ꯐꯣꯏꯔꯤꯕꯅꯤ꯫ ꯆꯠꯂꯣ, ꯅꯅꯥꯎꯅꯨꯄꯤꯗꯣ ꯍꯥꯟꯅ ꯋꯥꯔꯛꯎꯆꯣ꯫ ꯏꯁ, ꯏꯅꯦꯒꯤꯁꯦ ꯅꯆꯥꯅꯨꯄꯤ ꯋꯥꯊꯣꯛ ꯆꯥꯎꯕꯤ ꯑꯁꯤꯒꯤ
Michanga changli bakai na hai baduni ne. Hai, wahai khudi ki nang na. Icha nupi da Wathok Chaobi hai na dumak pali ba si kari kino. Ho asing bahai ba. Mahak ta khulai kai asida Wathok kayam thokle. Nupa na ha khatna bagi. Thongal da nupa na ha liklam bagi. Nupa na ha na makut pai du na chinglam bagi. Wathok kayam no. Ki buki jai ne idea. Hoi be ma. Hai bi geta jo. Wathok Chaobi ori ba si dia. Nang ni nya. Nang. Kari. Ada. Nupa ma yum madu da lai ba chana draduna. Napam yum masida halak tu na nang lai rakhiba natro. Ho nang se. Halak pi ne. Halak pi. Mashi khang na wangang. Ibe ma. Nang daw na aigi chaningol di tawja de niya. Handagi wahai asida. Chaibi mahak hena saugatli. Kari. Ay botum ni hekta hai ba. Chumbo chumdro. Pai pai. Khang ni dana. Chaibi ay na kari tawrak pag hai ba da. Namit tit na yengo. Asi hairam do na chaibi do. Mamay pet lay do na. Thu na yang na chat kirami. Lay mahal na hai jahawi. Kaya do ni yengo ni masya. Wathok na ngam krita. Machil manaw ni hai ba da. Chap hek chay da. Macha nupi da muk onchilak do na. Bema. Kari sukhalun. Makoy na hai riba wasi. Mawa lawrun. Ima lay di. Thaza magi Wathok loy banay di. Khun lay kaya do da. Mabu ngang nay. Sonay. Lepa kaw ba lay di. Handak mukso. Magi matang do Wathok ama amuk thok lari. Magi maram da thok liba Wathok ayamba asi nupa na maram oy. Thonggal ki hek wang mada hawriba khongnang pambi aduda nupa maphamli. Mana mafam asida phamduna layrakliba asi ngasiga thana namit humni suri. Masi pumba lay mahal gi imong na loy na khangi. Khomba na mama da hai. Ima, isa sum hai kalakadawri. Masigi nupa se hekta phururage. Hai, ibonga ngaiko. Nang na mi phubagi wa hani hekta hai. Ngaiko. Tap thako. Migi macha mabu hekta phuruba yaba haunade. Magi monga sen mali. Nimit kya ni sure. Mahak na khongnang mo khonga shida layrakli base. Mayum da suhandi. Ahing chupa mafam bashida yarik tu na layri. Mi na ukraga karino hainaram ko da basibo. Ashi phuraga tan krage. Ngai ko haibani nang bo. Mahabu phuruba da iza choka da base. Nachal na pini. Adum na tauba yate. Nachal na pigi su khara khalu. Thaza tumina layjay. Wamata ngang de mahak. Wanglen jauna magi maphamda nungsi haina kayarak haijay adubu mahak na yaba kauba layramde. Wanglen jauna nupa oiba magi magul matik uttuna magi thamoy na ningjariba pamjariba aduta phangdaba yade haiduna siba naba khangdana thaza hoigi thongal wangmada hauriba khongnang pambi makhong aduda lengdana laybani. Magi masada akibasu leite mina ngangna ningba ngangna jasano haina mahak khalli. Laymal na hai. Nachal na pisi, amuktang mapada thokhanduna. Maana oina phasana. Mafam asi thadokduna chat kro haina haihan bana phadawribra. Wangthoi na. Kaino dayma, madu yaroi. Adum na tawraga ichal nupigi magul mangna bani. Makoy ko mamida asidi manam masya tatpa makai phuraga phagada bani. Khangdre tawrisi, ludawri. Ima, laikai na suphana ngangnadri. Asigi nupasya. Ngasigi numita mafam asidagi tankidaba yaroi dawri. Phare, imanya thoglaga mabu phazana wari saruge. Phazana hairabadi maraina yaja sanida. Mane hekta lamhenba yabro. Ima hairuge. Nakhoi imungda lairamo. Thoglakanu ko. Lay mahalso mage machanupa ani si khara phingale haiba khangi. Aduna su hena pakhatpani. Mahak oina thongal tamna thui. Khongnang makhong aduda nupa ma masa pumbata sinduna lairibadu ui. Madu tamna mahak changshilli. Magi mamangda leptuna asumna hai. Ibongo, nang mafam asida layrakliba si numit yamli. Nang bo yumda hallo ne. Migi mamangda su yamna phazadi. Na yumda mi kaina su loina pakhat na ramlan. Si maramokpan yumda hallo. Wanglen jauna khummi. Ima, thazabu iphamda shinabiyo. Ay thazabu yamna nukshi. Mahak yaudana ay hingba ngamloy. Hai, nang bu kari wakhal khalino. Nangge asigumba matawasida. Karamba nupina nangonda yabigadage. Si, imana hairi si illo. Magi mabung anidasu sawa na loirabani. Makoy thogla abadi nangbo shiba naba khangdana phubi batari. Si, hawgatlo chalo. Ima, aiba phusano. Hatke su hajasano. Adubo, thazabo aigi oidriba phawbadi. Ay mafam masidagi machi matte lenglaroi. Nacha ay wasakre. Nangbo adum na tawno niya. Nangsi ichagumbani. Nangi nawong si ubada. Ima su yamna nungaite. Ima,
Nachabu nungshibirabadi thajase aigi ifamda amukta shinabiyo mabu aigi punchigi oina aigi inakta lengdana thamjage nachana haijariba wafam ase amukta yabiyo lei mahal mana phana wa hai adubu nupasina yaba kauba leitrabada asumna oina haijanba tai phare bungo ichagi thamoisu nama aina masak munna khangle imana hairiba sin icha thajabu nangonda soidana shinage adubu nang matik chaba mi amadi oiba tai nangna asigumba phibam asida leiraga karamba mama mapana machani ngolbu shinaningani nangsu wakhal khallu se haugalu thabak shuduna sel talo matik chaba mi ma oiba ngamnaba hotau matam maduda ichagi maikai amuk yenglo imane icha thajabu nangidama khaktuna thamlamge ima asumna haiba wafam asida wanglen jawdu hoi haina yaduna mahak chatkre nupaduna chatkrabada lei mahal sor asangba ama hondokjai them noduna uchinna chinna di chatkresya wada urido onthokna mahak imungda changi imungda changduna machanupi da pautam halage imungda changduna macha singda pautami nupadu chatkre imana mabu them noduna chalhankre wangthoina mane ma phuraga tangadabani ko lei mahal na macha ahombu yengduna hai ibungo bema ngasidi imagi koksida wakhala makhali inya icha thajase mafam asida kuina leisaduna thamba yagani haiba khantre nupana ha singna maram oiduna ichagi mingchatpu hena mingchat thi halakle pomnamak asi koknaba magi damak phaigak phaina lepa ngamnaba afaba matik chaba nupa ma thiraga nachal nupi se lohong thokpi khrasi masida thajana hai imana haidubu kaiwano nacha ai luhongba ngamjaroi hai imana haise nangi phanaba wani ne nupa singna nangbu tattana kai hauri nang kayam koina asumna maisa kaya phangduna laikhige hairibano imana hairiba asina nangi afaba oigani achauba imagi oinadi asumna taurage haina khalli nakhoi anidi kari wakhal khalliba khombasu wakhal khanduna hai ima haigumladana mashina phadauba mali magi mapuroibani haiduna chauthok chauna ama leikrabadi kanamatana mangonda mityeng karan chanbasu ngamlaroi thajasu nungaina leirani mabu luhongthokpirasi wangthoinasu imagata chaubana hairibu wafam asida aisu yajari asumna tauba wathok thoktuna leidau saruk mabu mafam chana oina thajapikrasi thajadi wafam asida mamittagi mapi sinthana kapchai lei mahalna karigino ichana kaplibabu nama aina shilibasya ichagi phanabanine asumna asum kayam kuina leiba yagani ima nacha ay angang oire ima madi tachawani gi mafamda nauthi saduna nacha ay leijakhige leikai gi mi singna hainariba wafam sing asi nangsu tariba natra ichabu wathok chaobi haina makhoina sandokpi makhoi gi aranba wakhal ase amukta maithiba pisi kaidoge se imana hairiba wafam asida nang hoi haini yaro ichagi bu kari watkani ima leiriba asidi ichabu chauna luhongani ichage pamba khudingma awonga wun tamgani khombana suhai ijalge awatpa amata lehaloida asumna wathok kaya asidagi thaja mahak handaki matang asida luhongba tari makhoiso thaja asi angang oiri haiba khangi adubu matang matamna chamandabagi luhongba haiba wafam asida adamak takhre thaja mahak kapchai asumna aphaba nupa ma theduna thajabu thajana bawa loinari luhongbagi matamsu kushilaktre kusumsu laktuna thajaga wari sanari ibema sinadum hena pharabani nganna yumpan basa yamna kanai haibani ai oiradi haraubana loirani adugi sumathakta nangi oinadi masinabu hena khwaidagi pharabani ada ingna jingna dum leiba yaredana ita ai haifama ma khangdre ai kari haina khumgadabano khangdre se kari su khalluno adugi saru wakhal nungaina layo luhongba kuidrabani asumna matam su haijin khebana thajagi luhongba numit haibado yaushilakle ngasi thajagi luhongba numit ni mayamadu koirang langni mabung anina machal nupigine haiduna awatpa amatta leihande pumna maksuna ba awong awon tamlammi makhoi thamoidasu yamna nungaitaba amadi phawi mabung makhoi ani gi maphamda nauthi saduna leijarambani asumna thaja luhongba loiri mayumdagi chatlamdai matam yauri thaja mamabu khurummi lei mahalsu kapningbana loi kapningba adu phajinduna hai icha sidinia nakok phawbu jiktana nungaina layuko
ꯀꯔꯤꯁꯨ ꯅꯨꯡꯉꯥꯏꯇꯕ ꯈꯟꯒꯅꯨ ꯏꯃꯥꯁꯨ ꯏꯆꯥꯒꯤ ꯅꯥꯛꯇ ꯇꯣꯏꯅ ꯂꯥꯛꯀꯅꯤꯌꯦ ꯁꯦꯁꯦ ꯅꯕꯨꯡ ꯑꯅꯤꯕꯨꯁꯨ ꯈꯨꯔꯨꯝꯃꯨ ꯊꯥꯖ ꯃꯥꯒꯤ ꯃꯥꯏꯊꯣꯡꯗꯨ ꯄꯤꯔꯥꯡꯇꯅ ꯄꯨꯝꯊꯨꯝ ꯊꯨꯝꯃꯤ ꯃꯕꯨꯡ ꯑꯍꯜꯕꯨ ꯃꯈꯣꯡ ꯁꯣꯛꯇꯨꯅ ꯈꯨꯔꯨꯝꯖꯩ ꯇꯥꯆꯧ ꯅꯆꯜ ꯑꯃꯨꯛ ꯆꯠꯄ ꯇꯥꯔꯦ ꯏꯕꯨꯡꯒꯤ ꯊꯥꯖ ꯅꯨꯡꯉꯥꯏ ꯌꯥꯏꯐꯅ ꯂꯩꯕ ꯑꯣꯏꯌꯨꯀꯣ ꯁꯦꯁꯦ ꯍꯧꯒꯠꯂꯨ ꯌꯨꯝ ꯑꯗꯨꯗ ꯏꯪꯅ ꯆꯤꯛꯅ ꯅꯨꯡꯉꯥꯏꯅ ꯂꯩꯕ ꯍꯥꯏꯕꯗꯨ ꯑꯣꯏꯔꯔꯣ ꯏꯕꯨꯡꯅꯁꯨ ꯊꯧꯖꯥꯜ ꯄꯤꯔꯕꯅꯤ ꯋꯥꯡꯊꯣꯏꯅ ꯍꯥꯏ ꯏꯆꯜꯅ ꯁꯤꯃ ꯂꯩꯕꯤꯌꯨ ꯁꯤꯃ ꯆꯥꯒꯦ ꯍꯥꯏꯅ ꯍꯥꯏꯕꯗꯣ ꯉꯁꯤꯗꯩꯗꯤ ꯐꯪꯂꯔꯣꯏꯀꯣ ꯏꯕꯨꯡꯒꯤ ꯊꯥꯖ ꯅꯪ ꯅꯨꯡꯉꯥꯏꯅ ꯄꯥꯜꯂꯨꯀꯣ ꯇꯥꯆꯧ ꯅꯆꯜ ꯑꯩꯅ ꯌꯨꯝꯅꯥꯛ ꯁꯥꯒꯩ ꯑꯃꯗ ꯍꯣꯡꯈꯤꯕ ꯇꯥꯔꯕꯁꯨ ꯅꯆꯜ ꯑꯩꯕꯨ ꯅꯈꯣꯏꯒꯤ ꯅꯥꯛꯇ ꯂꯦꯡꯗꯅ ꯂꯩꯔꯦ ꯍꯥꯏꯅ ꯑꯗꯨꯃꯛ ꯈꯟꯕꯤꯌꯨꯀꯣ ꯑꯩ ꯇꯥꯆꯧ ꯑꯅꯤꯕꯨ ꯌꯥꯝꯅ ꯅꯨꯡꯁꯤꯌꯦ ꯅꯆꯜ ꯑꯩꯅ ꯏꯄꯥꯝ ꯂꯝꯗꯝꯒꯤ ꯃꯥꯏꯀꯩ ꯌꯦꯡꯂꯛꯄꯗ ꯅꯆꯜ ꯑꯩꯕꯨ ꯍꯔꯥꯎ ꯍꯔꯥꯎꯅ ꯀꯧꯁꯤꯟꯕꯤꯌꯨꯀꯣ ꯃꯗꯨꯅ ꯅꯆꯜ ꯑꯩꯒꯤ ꯅꯤꯡꯕ ꯊꯨꯡꯕ ꯑꯣꯏꯖꯒꯦ ꯂꯩꯃꯍꯜꯅ ꯌꯦꯡꯉꯣꯏ ꯃꯤ ꯉꯥꯏꯗꯨꯅ ꯂꯩꯔꯦ ꯆꯠꯅꯕ ꯇꯧꯔꯣ ꯆꯠꯂꯣ ꯆꯠꯂꯣ ꯏꯃꯥꯅ ꯅꯪꯕꯨ ꯊꯣꯡꯖꯤꯜ ꯑꯁꯤ ꯐꯥꯎꯕ ꯊꯤꯟꯗꯣꯛꯂꯕꯅꯤ ꯏꯃꯥ ꯑꯁꯨꯝ ꯇꯧꯅ ꯈꯣꯝꯕ ꯑꯃꯗꯤ ꯋꯥꯡꯊꯣꯏ ꯃꯈꯣꯏ ꯑꯅꯤꯅ ꯗꯣꯂꯥꯏ ꯊꯥꯡꯗꯨꯅ ꯃꯆꯜ ꯅꯨꯄꯤꯕꯨ ꯂꯨꯍꯣꯡꯕ ꯊꯤꯟꯕꯤꯈꯤꯔꯝꯃꯤ